ꯑꯦꯛꯖꯥꯝ ꯃꯊꯪ ꯃꯊꯪ ꯊꯥꯔꯛꯄꯅ ꯂꯣꯏꯒꯗꯕ ꯁꯕꯖꯦꯛ ꯑꯅꯤꯈꯛꯇ ꯉꯥꯏꯁꯤꯜꯂꯛꯏ꯫ ꯌꯥꯎꯁꯪ ꯃꯅꯨꯡꯒꯤ ꯑꯦꯛꯖꯥꯝ ꯑꯣꯐ ꯂꯩꯕꯅꯤ꯫ ꯌꯥꯎꯁꯪ ꯍꯧꯕ ꯅꯨꯃꯤꯠꯅꯤ ꯍꯥꯏꯕꯗꯨꯗ ꯂꯩꯔꯦꯜ ꯐꯣꯟꯗ ꯍꯨꯟꯕꯒ ꯃꯔꯩ ꯀꯟꯅ ꯌꯦꯠꯅꯔꯤ꯫ ꯀꯩꯅꯣ, ꯑꯦꯛꯖꯥꯝꯅ ꯑꯦꯛꯖꯥꯝ, ꯊꯥꯕꯜꯅ ꯊꯥꯕꯜ꯫ ꯑꯇꯣꯞꯄ ꯂꯩꯀꯥꯏꯗ ꯆꯣꯡꯉꯨꯒꯦ ꯍꯥꯏꯕꯗꯤ ꯅꯠꯇꯦꯗꯅ꯫ ꯍꯌꯦꯡꯈꯛ ꯂꯩꯀꯥꯏꯒꯤ ꯂꯝꯄꯥꯛꯇ ꯆꯣꯡꯒꯦ ꯍꯥꯏꯕꯅꯤ꯫ ꯁꯤꯕꯨ ꯀꯩ ꯀꯥꯏꯒꯦ? ꯑꯩꯈꯣꯏꯅ ꯊꯥꯔꯤꯕꯁꯦ ꯕꯣꯔꯗꯀꯤ ꯑꯦꯛꯖꯥꯝꯅꯤ꯫ ꯈꯤꯇꯇꯁꯨ ꯂꯨꯅ ꯂꯧ ꯀꯩꯗꯧꯒꯦ ꯅꯪꯕꯣ? ꯍꯣꯏ, ꯑꯩꯁꯨ ꯈꯪꯉꯤ꯫ ꯑꯗꯣ ꯍꯌꯦꯡꯗꯣ ꯊꯥꯕꯜꯒꯤ ꯙꯣꯜ ꯃꯈꯣꯟꯗꯨꯅ ꯀꯟꯅ ꯊꯤꯜꯂꯛꯄꯗ ꯑꯩ ꯀꯩꯁꯨ ꯂꯥꯏꯔꯤꯛ ꯄꯥꯕꯗꯤ ꯆꯪꯉꯣꯏ ꯍꯥꯏꯕ꯫ ꯑꯗꯣ ꯌꯨꯝꯗ ꯃꯪꯗꯅ ꯂꯩꯗꯣꯏ ꯁꯔꯨꯛ ꯅꯨꯡꯉꯥꯏꯅ ꯔꯥꯎꯟ ꯑꯃꯅꯤ ꯆꯣꯡꯉꯨꯔꯒ ꯆꯪꯉꯛꯀꯦꯕ꯫ ꯀꯨꯏꯅ ꯆꯣꯡꯉꯣꯏ ꯍꯥꯏꯕ꯫ ꯑꯦꯛꯖꯥꯝ ꯂꯣꯏꯔꯒ ꯆꯣꯡꯉꯨ, ꯍꯌꯦꯡꯗꯤ ꯆꯣꯡꯉꯨꯔꯅꯨ꯫ ꯑꯁ, ꯑꯦꯛꯖꯥꯝ ꯂꯣꯏꯔꯒ ꯀꯅꯥꯒꯤ ꯊꯥꯕꯜꯅꯣ? ꯑꯩꯈꯣꯏ ꯃꯥꯒ ꯇꯥꯃꯣꯆꯧꯒꯁꯦ ꯌꯥꯝ ꯋꯥꯅ ꯉꯥꯡꯅꯔꯒ ꯌꯥꯔꯕꯅꯦꯕ꯫ ꯁꯤꯗꯩꯁꯤꯗ ꯅꯪꯅ ꯏꯀꯨꯕꯣꯛ ꯑꯃꯨꯛ ꯁꯥꯒꯠꯂꯛꯏ꯫ ꯑꯩꯅꯦ, ꯑꯩ ꯏ ꯀꯥꯔꯛꯀꯅꯤꯀꯣ꯫ ꯍꯨꯟꯕꯅ ꯑꯦꯛꯖꯥꯝ ꯂꯣꯏꯕꯁꯨ ꯑꯗꯒꯤ ꯆꯩꯔꯥꯎꯕꯒꯤꯁꯨ ꯊꯥꯕꯜꯒꯤ ꯊꯥꯕꯜ ꯉꯥꯛ ꯉꯥꯏꯗꯣꯔꯕꯅꯤ꯫ ꯍꯧꯖꯤꯛ ꯊꯥꯕꯜ ꯃꯈꯣꯜꯗ ꯇꯨꯝꯕꯒ ꯌꯥꯔꯔꯣꯏꯗꯕꯅꯤ꯫ ꯑꯦꯛꯖꯥꯝ ꯂꯣꯏꯕꯒꯤ ꯃꯌꯥꯝ ꯑꯃ ꯆꯣꯡꯅꯈꯤꯗꯣꯏꯅꯤ꯫ ꯑꯁ, ꯑꯗꯨꯒ ꯃꯥꯟꯅꯗꯦ꯫ ꯍꯨꯟꯕ ꯑꯣꯏꯔꯔꯣꯏ ꯈꯟꯗꯨꯅ ꯋꯥꯈꯜ ꯉꯥꯏꯍꯥꯛ ꯈꯜꯂꯕ ꯃꯇꯨꯡ, ꯀꯌꯥꯝ ꯀꯨꯏꯅ ꯆꯣꯡꯗꯣꯏꯅꯣ? ꯄꯨꯡ 9:30ꯗꯒꯤ 11 ꯐꯥꯎꯗꯪ ꯆꯣꯡꯒꯦ꯫ ꯑꯗꯣ? ꯀꯔꯤ? 9:30ꯗꯒꯤ 11 ꯐꯥꯎ ꯀꯥꯏꯅ? ꯍꯥꯠꯂꯨꯔꯣ? 9ꯗꯒꯤ 10 ꯐꯥꯎ ꯆꯣꯡꯉꯨ꯫ ꯑꯗꯨꯒꯤ ꯃꯈꯥ ꯇꯥꯕ ꯂꯥꯏꯔꯤꯛ ꯑꯃꯨꯛ ꯄꯥꯅꯕ ꯇꯧꯁꯤ꯫ ꯁꯤꯗ ꯋꯥ ꯃꯈꯥ ꯇꯥꯅꯔꯣꯏꯁꯤꯀꯣ꯫ ꯂꯩꯔꯦꯜꯒ ꯍꯨꯟꯕꯒꯁꯤ ꯐꯣꯟ ꯄꯥꯏꯅ ꯄꯥꯏꯅ ꯂꯥꯏꯔꯤꯛ ꯑꯗꯨꯝ ꯄꯥꯃꯤꯟꯅꯕꯅꯤ꯫ ꯍꯨꯟꯕꯅ ꯈꯔ ꯍꯦꯟꯅ ꯂꯥꯏꯔꯤꯛꯇ ꯊꯋꯥꯏ ꯌꯥꯎꯖꯕꯅꯤꯅ ꯃꯥꯅ ꯑꯈꯪꯕ ꯈꯨꯗꯤꯡ ꯂꯩꯔꯦꯜꯗ ꯇꯥꯛꯄꯤ꯫ ꯂꯩꯔꯦꯜꯗꯤ ꯇꯨꯝꯅꯤꯡꯉꯦ ꯍꯥꯏꯗꯨꯅ ꯎꯏꯗꯨꯅ ꯂꯩꯔꯤ꯫ ꯍꯨꯟꯕꯅ ꯍꯧꯗꯣꯛꯀꯅꯤ, ꯑꯃꯨꯛ ꯐꯥꯒꯤ ꯇꯧꯅꯤ, ꯊꯦꯝ ꯊꯦꯝꯗꯨꯅ ꯍꯣꯠꯅꯃꯤꯟꯅꯕꯅꯤ꯫ ꯂꯩꯔꯦꯜꯅ ꯊꯋꯥꯏ ꯌꯥꯎꯕ ꯈꯔ ꯋꯥꯠꯄꯅ ꯍꯣꯠꯅꯅꯤꯡꯗꯕ ꯃꯇꯧꯅ ꯍꯨꯟꯕꯅ ꯍꯦꯟꯅ ꯋꯥꯖꯩ꯫ ꯂꯩꯔꯦꯜꯗꯤ ꯃꯥꯅ ꯊꯣꯛꯄ ꯑꯃꯅꯤ꯫ ꯂꯩꯔꯦꯜꯅ, "ꯑꯗꯣ, ꯀꯩꯅꯣ ꯑꯗꯣꯕꯣ? ꯍꯌꯦꯡꯗꯣ ꯅꯪ ꯉꯥꯏꯍꯥꯛ ꯂꯥꯛꯑꯣꯕ꯫" "ꯏꯁ, ꯉꯝꯃꯣꯏ, ꯉꯝꯃꯣꯏ꯫ ꯅꯪ ꯊꯣꯛꯄ ꯑꯗꯨꯝ ꯆꯣꯡꯉꯨꯔꯣ꯫ ꯑꯩ ꯑꯃꯨꯛ ꯍꯧꯕꯤꯔꯛꯑꯅꯨ, ꯊꯥꯕꯜ ꯀꯥꯏꯅ꯫" ꯂꯩꯔꯦꯜ ꯄꯩꯊꯣꯛꯇꯨꯅ, "ꯑꯩꯅ ꯀꯦꯔꯒ ꯆꯣꯡꯕꯁꯦ ꯌꯦꯡꯅꯤꯡꯗ꯭ꯔꯣ? ꯌꯦꯡꯖꯧ ꯂꯥꯎ ꯍꯥꯏꯕꯅꯤ꯫ ꯌꯥꯗ꯭ꯔ ꯇꯣꯛꯎꯅ꯫" ꯅꯨꯄꯥ ꯃꯈꯜ ꯃꯈꯜ ꯄꯥꯏꯔꯒ ꯆꯣꯡꯊꯒꯦ ꯈꯪꯅꯤ꯫ ꯌꯦꯡꯅꯤꯡꯗꯦ, ꯌꯦꯡꯅꯤꯡꯗꯦ꯫ ꯁꯛꯇꯥ ꯅꯪꯉꯣꯟꯗꯕꯨ ꯀꯅꯥꯏ ꯐꯖꯕ ꯅꯨꯄꯥꯅ ꯄꯥꯏꯕꯤꯗꯣꯏꯅꯣ? ꯏꯕꯦꯝꯃ, ꯍꯧꯖꯤꯛꯀꯥꯟ ꯊꯥꯕꯜꯗꯗꯤ ꯅꯨꯄꯥ ꯃꯁꯛ ꯐꯖꯕ ꯑꯝꯇ ꯆꯣꯡꯅꯗ꯭ꯔꯕꯅꯤ꯫ ꯂꯥꯁꯨ ꯂꯦꯞ ꯂꯦꯞꯇꯅ ꯌꯦꯡꯉ ꯂꯩꯕꯅꯤ꯫ ꯑꯗꯨꯒ ꯀꯨꯂꯤ ꯕꯤꯍꯥꯔꯤ ꯃꯥꯟꯕ ꯉꯥꯛꯇ ꯆꯣꯡꯕꯅꯤ꯫ ꯈꯪꯉꯕ ꯁꯛꯊꯤꯕꯤ? ꯑꯩꯗꯤ ꯍꯥꯏꯕꯤꯔꯤꯁꯤꯅꯤꯀꯣ, 10ꯗꯩ ꯍꯦꯜꯂꯕ ꯅꯪ ꯅꯨꯡꯉꯥꯏꯅꯤ꯫ ꯊꯥꯕꯜ ꯃꯐꯝꯗ ꯂꯥꯛꯑꯒ ꯃꯤꯃꯥꯡ ꯇꯨꯃꯥꯡ ꯈꯪꯗꯈꯩ ꯆꯤꯡꯊꯣꯛꯑꯒꯅꯦ, ꯀꯥꯎꯔ ꯀꯥꯎꯔꯒ ꯅꯌꯨꯝꯗ ꯊꯤꯟꯗꯧꯅꯤ꯫ ꯀꯤꯗ ꯇꯧꯅꯨ꯫ ꯙꯞꯂꯣ ꯅꯪꯒꯤꯗꯣ? ꯃꯥꯟꯕꯗꯤ ꯈꯤꯇꯪ ꯋꯥꯠꯀꯨꯝ ꯂꯥꯛꯀꯨꯝ꯫ ꯑꯗꯨꯅ ꯑꯗꯨꯝ ꯍꯦꯟꯅ ꯐꯔꯦ ꯀꯩꯅꯣ, ꯅꯪ ꯂꯥꯛꯅꯕ꯫ ꯑꯁꯤ ꯍꯥꯏꯔꯒ ꯂꯩꯔꯦꯜ ꯇꯤꯡꯈꯠꯇ ꯅꯣꯛꯁꯤꯜꯂꯤ꯫ ꯃꯇꯝꯁꯨ ꯍꯧꯈꯤꯕꯅ ꯌꯥꯎꯁꯪꯁꯨ ꯂꯣꯏꯁꯤꯟꯈ꯭ꯔꯦ, ꯑꯦꯛꯖꯥꯝꯁꯨ ꯂꯣꯏꯈ꯭ꯔꯦ꯫ ꯑꯦꯛꯖꯥꯝ ꯂꯣꯏꯔꯛꯂꯕꯅꯤꯅ ꯃꯈꯣꯏ ꯇꯔꯨꯛꯇꯨ ꯄꯤꯛꯅꯤꯛ ꯑꯃ ꯆꯠꯁꯦ ꯍꯥꯏꯗꯨꯅ ꯂꯩꯃꯔꯥꯝꯗ ꯂꯥꯛꯏ꯫ ꯅꯨꯄꯥ ꯑꯍꯨꯝꯗꯨꯅ ꯏꯟꯁꯥꯡ ꯊꯣꯡꯅꯕ ꯀꯟꯅ ꯇꯧꯔꯤ꯫ ꯅꯨꯄꯤ ꯑꯍꯨꯝꯗꯨꯅ ꯏꯟꯁꯥꯡ ꯅꯥꯄꯤ ꯁꯦꯝ ꯁꯥꯔꯤ꯫ ꯑꯕꯦꯅ ꯇꯤꯜꯍꯧ ꯁꯣꯏꯕꯗ ꯃꯃꯤꯠꯇꯨ ꯊꯨꯞꯂꯗꯨꯅ ꯃꯄꯤꯗꯨ ꯑꯣꯔꯣ ꯑꯣꯔꯣ ꯇꯥꯏ꯫ ꯑꯁ, ꯌꯥꯗ꯭ꯔꯦ ꯁꯤꯗꯤ꯫ ꯈꯣꯡꯆꯠꯇ ꯇꯣꯝꯕꯒꯤ, "ꯇꯣꯝꯕ, ꯅꯪ ꯕꯣꯔꯥꯁꯤ ꯌꯥꯝ ꯍꯥꯎꯏꯗꯣ, ꯁꯣꯏꯗ꯭ꯔꯦ ꯉꯁꯤꯗꯤ꯫" ꯔꯤꯅꯥꯁꯨ ꯐꯠ ꯌꯦꯡꯈꯠꯂꯛꯏ꯫ ꯑꯕꯦꯒꯤ ꯃꯑꯣꯡꯗꯨꯗ ꯅꯣꯛꯂꯛꯏ꯫ "ꯑꯁ, ꯇꯤꯜꯍꯧ ꯁꯣꯏꯕꯩ ꯅꯃꯥꯗ ꯅꯪ ꯄꯦꯟꯗꯕ ꯑꯃꯒꯤ ꯀꯞꯄ꯭ꯔꯥ? ꯈꯪꯗ꯭ꯔꯤꯕꯣ? ꯅꯪ ꯀꯅꯥ ꯀꯥꯏꯅꯔꯦ ꯅꯨꯄꯤ?" ꯑꯕꯦ ꯔꯤꯅꯥꯗ ꯃꯃꯤꯠꯇꯨ ꯐꯩꯅ ꯌꯦꯡꯂꯛꯂꯒ, "ꯍꯣ, ꯅꯣꯏ ꯕꯥꯖꯤꯗꯣ ꯑꯗꯨ ꯀꯥꯏꯅꯔꯦ꯫" ꯂꯩꯔꯦꯜꯗꯤ ꯑꯗꯨꯒ ꯀꯔꯤꯝꯇ ꯆꯪꯗꯦ꯫ ꯊꯣꯡ ꯊꯥꯛꯄꯒꯤ ꯁꯦꯝ ꯁꯥꯕ ꯃꯌꯥꯝ ꯇꯧꯔꯤꯗꯨ ꯃꯥꯗꯤ ꯐꯣꯇꯣ ꯀꯥꯞꯅꯕ ꯀꯟꯅ ꯂꯥꯛꯅꯔꯤ꯫ ꯑꯃꯨꯁꯨ ꯐꯠ ꯌꯦꯡꯂꯛꯄꯗ, "ꯐꯖꯩꯅꯦ꯫ ꯁꯠ ꯁꯠ ꯂꯣꯏꯁꯤꯜꯂꯛꯑꯣꯅꯦ꯫" "ꯀꯔꯤꯅꯣ, ꯇꯣꯝꯕꯤꯆꯥ, ꯅꯪꯅ ꯑꯃꯨꯛ ꯐꯣꯇꯣ ꯀꯥꯞꯄꯤꯗꯨꯅ? ꯍꯣꯔꯦꯟ ꯐꯖꯅ ꯂꯣꯏꯔꯒ ꯀꯥꯞꯄꯨꯅꯦ ꯅꯪꯕꯣ꯫ ꯍꯥꯟꯅ ꯑꯃꯨꯛꯇ ꯂꯣꯏꯁꯤꯟꯈꯤꯁꯦ꯫" ꯂꯩꯔꯦꯜꯁꯨ, "ꯍꯣ ꯍꯣ ꯍꯣꯏ, ꯂꯣꯏꯔꯦ꯫" ꯑꯁꯦꯝꯕꯁꯤꯡꯗꯨ ꯄꯤꯁꯤꯟꯈ꯭ꯔꯦ꯫ ꯁꯣꯝꯗ ꯇꯦꯜꯍꯩꯕꯅ ꯊꯣꯡꯕ ꯍꯧꯒꯠꯈ꯭ꯔꯦ꯫ ꯍꯨꯟꯕꯅ ꯁꯤꯡ ꯀꯟꯅ ꯁꯦꯝꯕꯤꯔꯤ꯫ ꯉꯧꯕ ꯈꯔ ꯃꯨꯜꯂꯛꯄ ꯇꯥꯏꯃꯤꯡꯗꯨꯗ ꯈꯔ ꯈꯔ ꯀꯣꯠꯊꯗꯨꯅ ꯃꯈꯣꯏꯁꯨ ꯇꯦꯁ ꯇꯧꯔꯤ꯫ ꯂꯩꯔꯦꯜꯅ ꯀꯣꯛꯇꯨ ꯗꯤꯁꯄꯣ ꯒ꯭ꯂꯥꯁꯇ ꯍꯩꯅ ꯍꯩꯅ, "ꯁꯤꯗꯤ ꯕꯤꯠ ꯂꯩꯇꯦꯍꯦ꯫ 12 ꯂꯣꯏꯔꯦ ꯑꯩꯈꯣꯏꯁꯦ꯫ ꯑꯃꯗꯣ ꯈꯔ ꯈꯔꯗꯤ ꯇꯦꯁ ꯇꯧꯕꯗꯤ ꯌꯥꯕꯅꯤ꯫" ꯍꯨꯟꯕꯅ, "ꯀꯩꯅꯣ ꯑꯃꯗꯤ?" "ꯄꯪꯉꯤꯗꯀꯣ, ꯑꯄꯪ꯫ ꯑꯃꯗꯨꯗꯤ ꯑꯃ ꯖꯤꯡ ꯖꯤꯡ ꯂꯥꯎꯕꯤꯗꯣ꯫ ꯀꯩꯅꯣ, ꯖꯤꯡ ꯖꯤꯡꯒꯤ ꯋꯥꯗꯤ ꯁꯤꯁꯨ ꯂꯥꯎꯗꯥꯏꯅꯦ? ꯅꯪꯅ ꯂꯩꯔꯛꯏꯁꯤ ꯖꯤꯡ ꯖꯤꯡꯒ ꯂꯥꯎꯗ꯭ꯔꯕꯣ? ꯑꯦꯛꯁꯄꯤꯌꯔꯤ ꯑꯣꯏꯕ ꯑꯣꯏꯅ ꯂꯩꯔꯛꯑꯕ꯭ꯔꯕ?" ꯃꯣꯏ ꯑꯅꯤꯒꯤ ꯋꯥꯔꯤꯗꯨꯗ ꯃꯔꯤꯗꯨꯗꯤ ꯅꯣꯛꯏ꯫ ꯂꯥꯏꯔꯦꯜ ꯁꯧꯔꯥꯡꯅꯅ, "ꯍꯦ ꯑꯄꯪ, ꯕꯨꯙꯨ, ꯁꯤ ꯍꯥꯏꯕ ꯅꯠꯇꯦ꯫ ꯖꯤꯡ ꯖꯤꯡ ꯂꯥꯎꯕꯤꯗꯤꯅꯦ, ꯀꯣꯛꯇ ꯖꯤꯡ ꯖꯤꯡ ꯂꯥꯎꯕꯩ ꯋꯥꯅꯤ꯫ ꯕꯤꯌꯔꯒꯨꯝꯕ, ꯚꯣꯗꯀꯥꯒꯨꯝꯕꯗꯣ, ꯑꯗꯣ ꯈꯪꯉꯕ, ꯑꯄꯪ?" "ꯌꯥꯝ ꯇꯥꯅꯤꯡꯗꯦꯀꯣ, ꯁꯦꯔꯥꯟ ꯇꯨꯔꯥꯟ ꯌꯥꯝ ꯉꯥꯡꯅꯨ꯫" ꯆꯥꯛ ꯏꯁꯤꯡ ꯇꯣꯛꯅꯔꯕ ꯃꯇꯨꯡ, ꯃꯈꯣꯏꯁꯤꯡꯗꯨ ꯑꯃꯨꯛ ꯒꯥꯔꯗꯦꯟꯒꯤ ꯑꯀꯣꯏꯕꯗꯨ ꯌꯦꯡꯅꯔꯛꯏ꯫ ꯐꯣꯇꯣꯁꯨ ꯀꯥꯞꯄꯅ ꯀꯥꯞꯄꯤ꯫ ꯑꯃꯨꯗꯤ ꯅꯨꯄꯤ ꯑꯍꯨꯝꯗꯨꯒꯤ ꯄꯣꯁ ꯁꯤꯟ ꯁꯤꯟꯗꯅ ꯀꯥꯞꯄꯗ ꯋꯥꯔꯕꯅꯤ꯫ ꯑꯗꯨꯕꯨ ꯃꯥꯁꯨ ꯋꯥꯏ ꯀꯧꯕ ꯍꯥꯏꯗꯦ꯫ ꯃꯊꯪ ꯃꯊꯪ ꯁꯨꯝ ꯀꯥꯞꯄꯅ ꯒ꯭ꯔꯨꯞ ꯁꯦꯜꯐꯤ ꯈꯔꯁꯨ ꯀꯥꯞꯄꯤ꯫ ꯍꯨꯟꯕꯒ ꯂꯥꯏꯔꯦꯜꯒꯁꯨ ꯃꯈꯟ ꯃꯈꯟ ꯀꯥꯞꯃꯤꯟꯅꯩ꯫ February 2022, date 10꯫ ꯁꯥꯔ, ꯑꯃꯨꯛꯇ ꯆꯪꯖꯔꯛꯄ ꯌꯥꯒꯗ꯭ꯔꯥ? ꯆꯨꯝꯂꯦꯟ ꯐꯝꯗꯨꯅ ꯀꯔꯤꯒꯨꯝꯕ ꯑꯃ ꯌꯦꯡꯂꯝꯕꯗꯒꯤ ꯐꯠ ꯌꯦꯡꯈꯠꯂꯛꯏ꯫ "ꯆꯪꯉꯛꯑꯣ ꯇꯥ ꯆꯥꯎꯕ, ꯀꯔꯤ ꯂꯩꯔꯦ?" "ꯁꯥꯔ, ꯅꯨꯄꯤ ꯃꯆꯥ ꯑꯃ ꯁꯥꯔꯕꯨ ꯑꯃꯨꯛꯇ ꯎꯅꯖꯒꯦ ꯍꯥꯏꯗꯨꯅ ꯃꯄꯥꯟꯗ ꯉꯥꯏꯗꯨꯅ ꯂꯩꯍꯧꯏ꯫ ꯆꯪꯍꯟꯖꯔꯛꯄ ꯌꯥꯒꯗ꯭ꯔꯥ?" ꯆꯨꯝꯂꯦꯟ ꯉꯥꯏꯍꯥꯛ ꯋꯥꯈꯜ ꯈꯜꯂꯒ ꯃꯆꯤꯟꯗ, "ꯀꯅꯥ ꯑꯣꯏꯔꯖꯥꯠꯅꯣꯅꯦ?" "ꯆꯪꯍꯟꯕꯤꯔꯣ ꯇꯥ ꯆꯥꯎꯕ꯫" ꯆꯥꯎꯕ ꯊꯣꯛꯈ꯭ꯔꯕ ꯃꯇꯨꯡ ꯅꯨꯄꯤꯗꯨꯁꯨ ꯆꯪꯉꯛꯏ꯫ "ꯑꯩ ꯑꯃꯨꯛꯇ ꯆꯪꯖꯔꯛꯀꯦ꯫" ꯆꯨꯝꯂꯦꯟ "ꯎꯝ, ꯆꯪꯉꯛꯑꯣ" ꯍꯥꯏꯗꯨꯅ ꯐꯠ ꯌꯦꯡꯈꯠꯂꯛꯄꯗ ꯑꯉꯛꯄ ꯑꯃꯒ ꯂꯣꯏꯅꯅ ꯃꯨꯟꯅ ꯌꯦꯡꯂꯛꯏ꯫ ꯃꯁꯤꯅ ꯇꯞꯅ, "ꯑꯕꯦ, ꯆꯪꯉꯛꯑꯣ꯫" ꯑꯕꯦ ꯆꯪꯁꯤꯜꯂꯛꯇꯨꯅ ꯆꯨꯝꯂꯦꯟꯒꯤ ꯃꯃꯥꯡꯗꯨꯗ ꯂꯦꯞꯄꯛꯏ꯫ ꯆꯨꯝꯂꯦꯟꯁꯨ ꯐꯝꯃꯨ ꯍꯥꯏꯗꯨꯅ ꯃꯥꯒꯤ ꯍꯦꯛ ꯃꯥꯌꯣꯛꯅꯕꯗ ꯊꯥꯔꯤꯕ ꯆꯤꯌꯔꯗꯨꯗ ꯃꯈꯨꯠꯅ ꯏꯪꯒꯤꯠ ꯇꯧꯏ꯫ "ꯑꯕꯦ, ꯐꯝꯃꯣ꯫ ꯉꯁꯤ ꯊꯥꯖꯗꯅ ꯂꯥꯛꯄꯕꯨ ꯀꯩ ꯂꯩꯔꯦ? ꯑꯩ ꯀꯣꯐꯤ ꯀꯧꯒꯦ꯫" ꯍꯥꯏꯗꯨꯅ ꯇꯥ ꯆꯥꯎꯕꯕꯨ ꯑꯃꯨꯛ ꯀꯧꯒꯦ ꯇꯧꯕꯒ, "ꯀꯣꯐꯤ ꯀꯧꯕꯤꯔꯨꯔꯅꯨ꯫ ꯑꯩ ꯀꯨꯏꯅ ꯂꯩꯕ ꯌꯥꯔꯔꯣꯏ꯫ ꯃꯄꯥꯟꯗ ꯏꯅꯥꯎꯅꯨꯄꯥꯕꯨꯁꯨ ꯉꯥꯏꯍꯜꯂꯝꯃꯤ꯫" "ꯀꯧꯁꯤꯜꯂꯛꯄ ꯌꯥꯗ꯭ꯔꯣ? ꯑꯩ ꯇꯥ ꯆꯥꯎꯕꯕꯨ ꯀꯧꯍꯟꯒꯦ꯫ ꯂꯥꯎꯊꯣꯛꯇꯨꯅ ꯂꯥꯛꯄꯅꯤ꯫ ꯊꯛꯈꯤꯁꯤ꯫ ꯎꯅꯗꯕꯁꯨ ꯌꯥꯝ ꯀꯨꯏꯔꯦ꯫" "ꯅꯣꯡꯃ ꯃꯇꯥꯡ ꯆꯥꯕꯗ ꯑꯣꯏꯅ ꯊꯛꯑꯁꯤ꯫ ꯉꯁꯤꯒꯤꯗꯤ ꯊꯕꯛ ꯈꯔꯁꯨ ꯂꯩꯍꯧꯔꯤ꯫ ꯃꯇꯝ ꯀꯨꯏꯅꯗꯒꯤ ꯑꯩꯅ ꯆꯦꯛꯁꯤꯟꯅ ꯊꯝꯕ ꯄꯣꯠꯁꯛ ꯑꯃꯇ ꯉꯁꯤꯗꯤ ꯃꯄꯨ ꯑꯁꯦꯡꯕꯗ ꯁꯤꯟꯅꯖꯔꯝꯒꯦ ꯍꯥꯏꯗꯨꯅ ꯂꯥꯛꯄꯅꯤ꯫" ꯆꯨꯝꯂꯦꯟ ꯉꯛꯅ, "ꯀꯔꯤ, ꯀꯔꯝꯕ ꯄꯣꯠꯁꯛ?" "ꯁꯦ, ꯁꯤ ꯂꯧꯁꯤꯟꯕꯤꯌꯨ꯫ ꯄꯣꯠꯁꯛꯁꯦ ꯃꯄꯨ ꯃꯁꯥ ꯌꯧꯕ ꯉꯝꯗꯅ ꯂꯃꯈꯥꯡꯗ ꯃꯥꯡꯈꯤꯒꯗꯧꯔꯕ ꯄꯣꯠꯁꯛꯅꯤ꯫ ꯑꯗꯨꯕꯨ ꯑꯩꯅ ꯈꯨꯟꯖꯤꯜꯂꯒ ꯃꯇꯥꯡ ꯃꯇꯝ ꯆꯥꯕ ꯀꯥꯟꯗ ꯃꯄꯨ ꯃꯉꯣꯟꯗ ꯌꯧꯍꯟꯒꯦ ꯈꯟꯗꯨꯅ ꯆꯦꯛꯁꯤꯟꯅ ꯊꯝꯂꯛꯄꯅꯤ꯫ ꯃꯇꯝꯗꯨꯗ ꯃꯄꯨꯅ ꯈꯪꯕꯤꯈꯤꯗ꯭ꯔꯕ, ꯆꯟꯅꯐꯝ ꯂꯩꯇ꯭ꯔꯕ ꯄꯣꯠꯁꯛ ꯑꯁꯦ ꯉꯁꯤꯗꯤ ꯃꯄꯨꯗ ꯁꯤꯟꯅꯖꯒꯦ ꯈꯟꯗꯨꯅ ꯂꯥꯛꯆꯕꯅꯤ꯫" ꯁꯤ ꯍꯥꯏꯗꯨꯅ ꯃꯥꯅ ꯄꯨꯔꯛꯂꯤꯕ ꯔꯦꯗ ꯃꯆꯨꯅ ꯐꯖꯅ ꯄꯦꯛ ꯇꯧꯔꯤꯕ ꯈꯥꯎ ꯑꯗꯨ ꯆꯨꯝꯂꯦꯟꯗ ꯄꯤꯔꯛꯏ꯫ ꯆꯨꯝꯂꯦꯟꯁꯨ ꯑꯉꯛꯄ ꯑꯃꯒ ꯂꯣꯏꯅꯅ ꯄꯤꯔꯛꯂꯤꯕ ꯄꯣꯠꯁꯛꯇꯨꯗ ꯃꯨꯟꯅ ꯌꯦꯡꯉꯤ꯫ ꯌꯦꯡꯂꯛꯏ ꯃꯨꯟꯅ, ꯈꯥꯎꯗꯨ ꯎꯕꯗ ꯎꯔꯛꯏ ꯃꯃꯤꯠꯇ ꯅꯨꯃꯤꯠꯇꯨꯒꯤ ꯊꯧꯗꯣꯛ꯫ ꯃꯃꯤꯠ ꯆꯦꯖꯦꯠ ꯎꯏꯁꯤꯟꯗꯨꯅ ꯑꯋꯥꯕꯗꯨ ꯈꯥꯡꯉꯤ꯫ ꯄꯤꯔꯛꯂꯤꯕ ꯄꯣꯠꯁꯛ ꯑꯗꯨꯕꯨ ꯂꯧꯁꯤꯟꯒꯦ ꯍꯥꯏꯗꯨꯅ ꯃꯈꯨꯠ ꯇꯤꯡꯊꯣꯛꯄꯅꯤ꯫ ꯑꯗꯨꯕꯨ ꯃꯈꯨꯠꯇꯨ ꯊꯛ ꯊꯛ ꯅꯤꯛꯂꯤ꯫ ꯇꯞꯅ ꯂꯧꯁꯤꯜꯂꯤ꯫ "ꯑꯕꯦ, ꯃꯁꯤꯕꯨ?" "ꯃꯥꯅꯤ, ꯗꯥ ꯆꯨꯝꯂꯦꯟꯅ ꯈꯜꯂꯤꯕ ꯄꯣꯠꯁꯛꯇꯨꯃꯛꯅꯤ꯫ ꯁꯦ, ꯂꯧꯁꯤꯜꯂꯣ꯫" ꯄꯨꯔꯛꯂꯤꯕ ꯈꯥꯎꯗꯨ ꯆꯨꯝꯂꯦꯟꯗ ꯄꯤꯔꯛꯏ꯫ ꯆꯨꯝꯂꯦꯟ ꯋꯥ ꯑꯃꯠꯇ ꯉꯥꯡꯗꯅ ꯄꯤꯔꯛꯂꯤꯕꯗꯨ ꯂꯧꯁꯤꯜꯂꯤ꯫ "ꯑꯩꯒꯤ ꯏꯇꯥꯗꯣ ꯌꯥꯝ ꯆꯝꯖꯕꯅꯤ꯫ ꯗꯥ ꯆꯨꯝꯂꯦꯟꯕꯨ ꯃꯥꯅ ꯊꯃꯣꯏ ꯁꯦꯡꯅ ꯅꯨꯡꯁꯤꯖꯈꯤꯕꯅꯤ꯫ ꯗꯥ ꯆꯨꯝꯂꯦꯟꯅ ꯅꯣꯡꯃꯗꯤ ꯅꯨꯡꯁꯤꯕꯤꯔꯛꯈꯤꯅꯤ ꯈꯟꯗꯨꯅ ꯃꯤꯅꯨꯡꯁꯤꯗꯨꯇꯕꯨ ꯋꯥꯅ ꯈꯧꯔꯥꯡꯅ ꯉꯥꯏꯖꯔꯝꯕ ꯏꯇꯥꯅꯤ꯫" ꯁꯤ ꯍꯥꯏꯗꯨꯅ ꯑꯕꯦꯁꯨ ꯃꯃꯤꯠꯇꯒꯤ ꯃꯄꯤ ꯃꯔꯤꯛ ꯈꯔ ꯇꯥꯔꯛꯂꯤ꯫ ꯆꯨꯝꯂꯦꯟꯗꯤ ꯄꯣꯠꯁꯛꯇꯨꯗ ꯃꯪꯗꯨꯅ ꯌꯦꯡꯂꯒ ꯂꯦꯞꯇꯨꯅ ꯂꯩꯔꯤ꯫ ꯑꯕꯦꯅ, "ꯑꯗꯨꯗꯤ ꯑꯩ ꯑꯃꯨꯛ ꯊꯣꯛꯈ꯭ꯔꯒꯦ, ꯀꯣꯟꯅ ꯃꯇꯥꯡ ꯆꯥꯕ ꯑꯃꯗ ꯊꯦꯡꯅꯔꯁꯤ꯫" ꯑꯕꯦ ꯄꯣꯠꯇꯨꯕꯨ ꯃꯄꯨꯗ ꯁꯤꯟꯅꯔꯝꯂꯒ ꯃꯥꯁꯨ ꯑꯃꯨꯛ ꯊꯣꯛꯂꯛꯏ꯫ ꯆꯨꯝꯂꯦꯟꯗꯤ ꯑꯗꯨꯃꯛ ꯃꯪꯗꯨꯅ ꯂꯩꯍꯧꯔꯤ꯫ ꯑꯕꯦ ꯆꯠꯈ꯭ꯔꯕ ꯃꯇꯨꯡ ꯆꯨꯝꯂꯦꯟ ꯃꯆꯤꯜꯗ, "ꯀꯔꯤꯅꯣ ꯑꯩꯅ ꯉꯁꯤ ꯎꯔꯤꯕꯁꯤꯕꯣ? ꯁꯤꯅ ꯅꯪꯒꯤ ꯀꯔꯝꯕ ꯄꯥꯎꯈꯣꯡꯅꯣ? ꯅꯨꯃꯤꯠꯇꯨꯗ ꯀꯔꯤꯒꯤ ꯅꯪꯅ ꯄꯨꯔꯛꯂꯤꯕ? ꯑꯗꯨꯒ ꯄꯣꯠꯁꯛꯁꯦ ꯅꯪꯅ ꯏꯐꯝꯗ ꯀꯔꯤꯒꯤ ꯄꯤꯔꯝꯗꯕꯅꯣ? ꯑꯩꯒꯤꯅꯤ ꯍꯥꯏꯗꯕꯅꯣ? ꯑꯩꯒꯤ ꯋꯥꯍꯩ ꯈꯔꯗꯨꯅ ꯅꯪꯕꯨ ꯑꯁꯨꯛ ꯃꯤꯅꯨꯡꯁꯤ ꯈꯪꯗꯕ ꯑꯣꯏꯈ꯭ꯔꯕ? ꯃꯥꯅꯤ, ꯑꯩꯒꯤ ꯈꯝꯕꯟꯕ ꯂꯦꯝꯖꯗꯕ ꯏꯇꯧꯅ ꯅꯪꯕꯨ ꯑꯩꯅ ꯂꯥꯟꯅ ꯂꯧꯗꯨꯅ ꯅꯨꯃꯤꯠꯇꯨꯗ ꯑꯩꯅ ꯅꯪꯕꯨ ꯏꯆꯤꯜ ꯄꯦꯟꯅ ꯉꯥꯡꯂꯝꯂꯒ ꯅꯪꯒꯤ ꯋꯥꯍꯩ ꯑꯃꯠꯇꯁꯨ ꯇꯥꯗꯅ ꯑꯩꯅ ꯂꯥꯛꯈꯤꯕꯅꯤ꯫ ꯑꯁꯨꯛ ꯅꯐꯝꯗ ꯂꯪꯖꯔꯨꯔꯕ ꯑꯩꯕꯨ ꯑꯁꯤꯒꯨꯝꯕ ꯐꯤꯕꯝꯁꯤꯗ ꯅꯪꯅ ꯑꯩꯕꯨ ꯊꯝꯂꯝꯕꯅꯤ꯫ ꯂꯩꯒꯦ, ꯑꯩꯁꯨ ꯑꯁꯨꯝꯅ ꯑꯁꯨꯝ ꯅꯪꯅ ꯃꯇꯝꯗꯨꯗ ꯋꯥꯈꯤꯕ ꯆꯥꯡꯗꯨꯗꯒꯤ ꯁꯔꯨꯛ ꯆꯥꯝꯃ ꯆꯥꯝꯃ ꯑꯩꯅ ꯉꯁꯤ ꯋꯥꯒꯦ, ꯈꯥꯡꯒꯦ꯫ ꯅꯪꯒꯤ ꯃꯩꯆꯥꯛ ꯑꯩ ꯈꯥꯡꯒꯦ꯫ ꯑꯗꯨꯕꯨ ꯅꯪꯒꯤ ꯅꯨꯡꯉꯥꯏꯕꯗ ꯑꯣꯏꯌꯨꯀꯣ, ꯗꯥꯕꯨꯒꯤ ꯅꯨꯡꯁꯤꯕꯤ꯫ ꯇꯣꯟ, ꯇꯣꯟ, ꯇꯣꯟ꯫ ꯑꯦꯄ꯭ꯔꯤꯜ 2013꯫ ꯍꯨꯟꯕꯗꯣ ꯑꯦꯛꯖꯥꯝ ꯃꯥꯏ ꯄꯥꯛꯂꯛꯄꯒꯤ ꯏꯃꯨꯡꯗ ꯏꯔꯥꯡ ꯂꯥꯡꯉꯤ꯫ ꯃꯥꯒꯤ ꯑꯄꯣꯛꯄꯤ ꯃꯃꯥꯗꯨꯅ ꯈꯤꯠ ꯍꯦꯜꯂꯤ ꯍꯔꯥꯎꯕꯗ꯫ ꯃꯥꯅ ꯄꯣꯛꯄ ꯃꯆꯥꯅ ꯃꯥ ꯂꯧꯔꯤꯕꯅꯤ ꯍꯥꯏꯗꯨꯅ ꯃꯄꯥꯗꯁꯨ ꯍꯦꯛ ꯍꯦꯛ ꯈꯠꯅꯕ ꯍꯧꯖꯤꯜꯂꯤ꯫ 12 ꯑꯦꯛꯖꯥꯝꯗ ꯍꯨꯟꯕ ꯐꯤꯐ ꯄꯣꯖꯤꯁꯟꯒꯤ ꯃꯅꯨꯡ ꯆꯜꯂꯛꯏ꯫ ꯁꯣꯝꯗꯁꯨ ꯂꯩꯔꯦꯜꯁꯨ ꯍꯨꯟꯕꯅ ꯄꯣꯖꯤꯁꯟ ꯌꯥꯎꯕꯗꯨꯗ ꯃꯥꯅ ꯌꯥꯎꯕꯗꯨ ꯃꯉꯥꯏ ꯍꯔꯥꯎꯖꯔꯤꯕ꯫ ꯃꯁꯥꯗꯨ ꯏꯔꯥꯡ ꯂꯥꯡꯉꯤ꯫ ꯑꯃꯗ ꯑꯃꯨꯛ ꯐꯣꯟ ꯇꯧ, ꯑꯃꯗ ꯑꯃꯨꯛ ꯐꯣꯟ ꯇꯧ ꯇꯧꯔꯤ꯫ ꯑꯕꯦꯒ ꯔꯤꯅꯥꯒ ꯃꯈꯣꯏ ꯑꯍꯨꯝ ꯀꯟꯐꯔꯦꯟꯁ ꯊꯥꯔꯒ ꯋꯥꯔꯤ ꯁꯥꯟꯅꯔꯤ꯫ ꯂꯩꯔꯦꯜꯅ, "ꯕꯦꯝꯃ, ꯑꯩꯗꯤ ꯍꯔꯥꯎꯕꯅ ꯁꯤꯔꯦ꯫ ꯑꯩꯅ ꯄꯣꯖꯤꯁꯟ ꯂꯦꯞꯄ ꯐꯥꯎꯗ ꯑꯁꯨꯃꯥꯏꯅꯅꯦ ꯍꯔꯥꯎꯒꯗ꯭ꯔꯥ ꯈꯪꯗꯦ꯫" ꯔꯤꯅꯥꯅ, "ꯍꯔꯥꯎꯅꯤ ꯅꯪꯗꯤ꯫ ꯑꯩꯗꯤ ꯉꯁꯥꯏ ꯄꯥꯈꯠꯄꯗ ꯀꯂꯥꯀꯁꯦ ꯈꯞꯄꯨꯔꯕꯅꯤ꯫ ꯍꯥꯏꯗꯣꯛꯈ꯭ꯔꯕ ꯃꯇꯨꯡꯗꯅꯤ ꯑꯩꯅ ꯌꯦꯡꯉꯤꯁꯤ꯫" ꯑꯕꯦꯅ, "ꯑꯩꯁꯨꯅꯤ ꯏꯕꯦꯝꯃ, ꯃꯤꯍꯨꯟꯒꯗꯣ ꯀꯥꯏ ꯌꯧꯈ꯭ꯔꯕꯅꯣ ꯈꯪꯗꯦ꯫ ꯍꯧꯖꯤꯛ ꯐꯥꯎꯕ ꯍꯜꯂꯛꯇ꯭ꯔꯤꯌꯦ, ꯉꯁꯥꯏ ꯄꯥꯏꯊꯣꯛꯈꯤꯕꯗꯣ꯫" "ꯑꯗꯨꯕꯨꯗꯤ ꯑꯩꯁꯨꯅꯤ꯫ ꯑꯩꯈꯣꯏ ꯇꯥꯃꯣꯆꯧꯗꯨꯅ ꯌꯦꯡꯂꯒꯦ ꯏꯔꯣꯜꯗ ꯍꯥꯏꯔꯛꯑꯣꯅ ꯍꯥꯏꯔꯛꯄꯅꯤ꯫ ꯁꯨꯛꯍꯥꯏ ꯍꯥꯏꯄꯣꯠꯇꯦ, ꯀꯤꯗꯅ꯫ ꯑꯗꯨꯕꯨ ꯏꯁꯣꯔꯅ ꯆꯥꯟꯕꯤꯗꯅ ꯐꯦꯜ ꯐꯥꯎꯗꯤ ꯑꯣꯏꯔꯛꯇ꯭ꯔꯤ꯫ ꯑꯩꯈꯣꯏ ꯂꯣꯏꯅ ꯐꯥꯔꯁ ꯗꯤꯕꯤꯖꯟ ꯐꯥꯎꯗꯤ ꯌꯥꯎꯖꯔꯤ ꯀꯩꯅꯣ, ꯅꯠꯇ꯭ꯔꯥ? ꯍꯩꯗꯤ ꯍꯩꯕꯖꯥꯠꯅꯤ ꯑꯩꯈꯣꯏꯁꯦ꯫" ꯑꯕꯦꯅ, "ꯍꯧꯖꯤꯛ ꯑꯃꯨꯛ ꯃꯈꯥ ꯇꯝꯊꯕꯒꯤ ꯇꯧꯔꯛꯑꯅꯤꯅꯦ꯫" ꯔꯤꯅꯥꯅ, "ꯑꯩꯗꯤ ꯗꯦꯜꯂꯤꯗ ꯑꯩꯈꯣꯏ ꯆꯦꯒꯤ ꯃꯅꯥꯛꯇ ꯆꯪꯗꯣꯏ ꯃꯥꯜꯂꯦ꯫ ꯏꯃꯥꯒ ꯕꯕꯥꯒꯅ ꯍꯥꯏꯐꯦꯠ ꯍꯥꯏꯌꯦ, ꯅꯣꯏ ꯑꯅꯤꯁꯨ ꯄꯨꯟꯅ ꯇꯝꯃꯨꯔꯁꯤ꯫" ꯑꯕꯦꯅ, "ꯈꯪꯗꯦ ꯑꯩꯗꯤ ꯏꯕꯦꯝꯃ, ꯃꯄꯥꯟꯗ ꯇꯝꯒꯗ꯭ꯔꯥ, ꯁ꯭ꯋꯥꯏꯗ ꯁꯨꯝ ꯇꯝꯒꯗ꯭ꯔꯥ, ꯒ꯭ꯌꯥꯟ ꯇꯥꯗꯦ꯫ ꯑꯥꯗ ꯆꯪꯅꯤꯡꯒꯨꯝꯁꯨ ꯇꯧ, ꯇꯟꯒꯨꯝꯁꯨ ꯇꯧ꯫ ꯂꯩꯔꯦꯜ, ꯅꯪꯗꯤ?" ꯑꯩꯗꯤ ꯁꯤꯗ ꯁꯨꯝ ꯇꯝꯅꯤꯗ꯫ ꯇꯥꯃꯣꯆꯧꯅꯗꯤ ꯑꯄꯥꯝꯕ ꯖꯒꯥꯗ ꯇꯝꯃꯨ ꯍꯥꯏ꯫ ꯑꯗꯨꯕꯨ ꯏꯃꯥ ꯃꯊꯟꯇ ꯌꯨꯝꯗ ꯊꯝꯕꯤꯔꯝꯕꯗꯣ ꯅꯨꯡꯉꯥꯏꯇꯦ꯫" ꯔꯤꯅꯥꯅ, "ꯏꯃꯥ ꯃꯊꯟꯇ ꯊꯝꯕꯤꯔꯝꯕ ꯅꯨꯡꯉꯥꯏꯇꯦꯗꯤ ꯍꯥꯏ꯫ ꯅꯌꯨꯝꯗꯤ ꯄꯥꯟꯒꯦ ꯍꯥꯏꯔꯛꯀꯅꯤꯅꯦ꯫" ꯂꯩꯔꯦꯜꯅ, "ꯑꯗꯨꯗꯤ ꯃꯇꯥꯡ ꯃꯇꯥꯡ ꯍꯥꯏꯗꯨꯅꯤ ꯏꯕꯦꯝꯃ꯫" ꯁꯣꯝꯗꯁꯨ ꯍꯨꯟꯕꯅ, "ꯏꯃꯥ ꯕꯕꯥꯅꯁꯨ ꯑꯩꯒꯤ ꯑꯄꯥꯝꯕꯗ ꯑꯗꯨꯝ ꯆꯠꯂꯣꯅ ꯍꯥꯏꯔꯕꯅꯤꯅ ꯃꯈꯥ ꯇꯝꯊꯕꯗ ꯑꯗꯨꯝ ꯇꯥꯔꯦ꯫ ꯀꯃꯤꯡ ꯗꯦꯠ 5ꯁꯦ ꯁꯤꯗ ꯑꯩ ꯆꯥꯟꯗꯤꯒꯔꯗ ꯃꯣꯃꯣꯒꯤ ꯃꯅꯥꯛꯇ ꯆꯪꯒꯅꯤ꯫ ꯕꯕꯥꯅ NCC ticket ꯀꯛꯈ꯭ꯔꯦ, ꯑꯗꯨꯅꯅꯤ ꯈꯨꯗꯛꯁꯤꯗ ꯏꯕꯥꯅꯤ ꯎꯅꯁꯦꯅ ꯍꯥꯏꯔꯛꯏꯗꯣ꯫ ꯑꯩꯅ ꯅꯪ ꯁꯨꯝ ꯎꯅꯤꯡꯉꯛꯑꯕ꯫ ꯅꯪꯗꯤ ꯃꯄꯥꯟꯗ ꯆꯠꯁꯤꯁꯨ ꯌꯥꯗꯦ꯫ ꯀꯗꯥꯏꯗ ꯇꯝꯕ ꯇꯥꯔꯒꯦ?" ꯂꯩꯔꯦꯜ ꯍꯨꯟꯕꯅ ꯉꯥꯡꯂꯤꯗꯨ ꯃꯨꯟꯅ ꯌꯦꯡꯂꯛꯏ꯫ ꯅꯍꯥꯟꯈꯩ ꯑꯣꯏꯔꯗꯤ ꯂꯩꯔꯦꯜ ꯃꯆꯤꯟꯗꯨ ꯃꯥꯅ ꯊꯣꯛꯄ ꯑꯃ ꯄꯪꯉꯥꯡꯗ ꯉꯥꯡꯂꯛꯀꯗꯧꯕꯅꯤ꯫ ꯑꯗꯨꯕꯨ ꯉꯁꯤꯗꯤ ꯃꯥ ꯀꯩꯝꯇ ꯍꯥꯏꯔꯛꯇ꯭ꯔꯤ꯫ ꯌꯦꯡꯗꯪ ꯌꯦꯡꯂꯛꯏ꯫ "ꯀꯗꯥꯏꯗ ꯇꯝꯕ ꯇꯥꯔꯒꯦ ꯍꯥꯏꯔꯒ?" ꯍꯨꯟꯕꯅ ꯑꯃꯨꯛꯁꯨ ꯍꯥꯏꯔꯛꯄꯅꯤ꯫ ꯂꯩꯔꯦꯜ ꯇꯞꯅ, "ꯇꯥꯃꯣꯆꯧꯅ DMꯗ ꯇꯧꯁꯦꯅ ꯍꯥꯏꯔꯤ꯫" "ꯑꯥꯗ ꯆꯪꯅꯤꯡꯗ꯭ꯔꯤꯁꯦ ꯀꯩꯒꯤꯅꯣ ꯅꯪꯅ? ꯑꯕꯦ ꯍꯣꯏ, ꯔꯤꯅꯥ ꯍꯣꯏꯁꯨ ꯂꯣꯏꯅ ꯆꯪꯗꯣꯔꯁꯤꯗꯤ ꯗꯦꯜꯂꯤꯗ꯫" "ꯆꯠꯅꯤꯡꯗꯕꯩ ꯅꯠꯇꯦꯗ, ꯏꯃꯥꯁꯨ ꯃꯊꯟꯇ ꯂꯩꯕꯅꯤꯅ ꯏꯃꯥ ꯊꯥꯗꯣꯛꯑꯝꯕꯗꯣ ꯅꯨꯡꯉꯥꯏꯇꯦ ꯇꯧꯕꯅꯤ꯫ ꯑꯥꯗ ꯇꯝꯕ, ꯁꯤꯗ ꯇꯝꯕ ꯆꯞ ꯃꯥꯟꯅꯩꯗ꯫" "ꯍꯣꯏ, ꯁ꯭ꯋꯥꯏꯁꯦ ꯐꯠꯇꯦ ꯍꯥꯏꯕꯗꯤ ꯅꯠꯇꯦ, ꯑꯗꯨꯕꯨ ꯑꯥꯗ ꯆꯠꯄꯅꯗꯤ ꯍꯦꯟꯅ ꯐꯩ꯫ ꯏꯃꯥꯒꯤꯕꯨ ꯇꯥꯃꯣꯆꯧ ꯍꯣꯏ, ꯏꯇꯩ ꯏꯕꯦꯝ ꯍꯣꯏ ꯂꯩꯔꯤꯗꯨꯗꯤ꯫" ꯂꯩꯔꯦꯜ ꯀꯩꯁꯨ ꯈꯨꯝꯗꯦ, ꯇꯨꯃꯤꯟꯅ ꯑꯗꯨꯝ ꯂꯩ꯫ ꯉꯁꯤ ꯂꯩꯔꯦꯜꯒꯤ ꯃꯑꯣꯡꯁꯤꯗ ꯍꯨꯟꯕꯁꯨ ꯀꯔꯤ ꯇꯧꯔꯕꯅꯣ ꯈꯜꯂꯤ, ꯇꯞꯅ ꯑꯃꯨꯛ ꯍꯪꯂꯛꯏ꯫ "ꯅꯪꯕꯨ ꯀꯩꯗꯧꯔꯒꯦ? ꯅꯁꯥꯒ ꯅꯨꯡꯉꯥꯏꯇꯕ꯭ꯔꯣ?" ꯂꯩꯔꯦꯜ ꯃꯀꯣꯛ ꯍꯥꯏꯗꯨꯅ, "ꯀꯩꯁꯨꯝ ꯇꯧꯗꯦꯗ, ꯅꯨꯡꯉꯥꯏꯌꯦ꯫" "ꯑꯁ, ꯀꯩꯅꯣꯝꯗꯤ ꯇꯧꯏꯗ, ꯅꯍꯥꯟꯈꯩꯒ ꯃꯥꯟꯅꯗꯦ꯫ ꯀꯩꯗꯧꯔꯒꯦ ꯍꯥꯏꯌꯨ, ꯌꯨꯝꯗꯒ ꯁꯥꯎꯅꯔꯛꯄ꯭ꯔꯣ?" ꯂꯩꯔꯦꯜꯅ ꯏꯇꯨꯛ ꯇꯨꯛꯊꯔꯤꯕꯁꯤ ꯍꯨꯟꯕꯅ ꯃꯄꯥꯟ ꯂꯝꯗ ꯂꯥꯏꯔꯤꯛ ꯇꯝꯕ ꯆꯠꯈ꯭ꯔꯅꯤ ꯈꯜꯂꯨꯕꯗꯅꯤ꯫ ꯃꯥ ꯈꯪꯉꯤ, ꯍꯥꯟꯅꯗꯒꯤ 12 ꯂꯣꯏꯔꯕꯗꯤ ꯍꯨꯟꯕ ꯃꯄꯥꯟ ꯂꯝꯗ ꯆꯠꯈꯤꯅꯤ ꯍꯥꯏꯕ꯫ ꯃꯉꯣꯟꯗꯁꯨ ꯄꯨꯟꯅ ꯇꯝꯁꯤ, ꯆꯠꯁꯤ ꯌꯥꯝꯅ ꯍꯥꯏꯔꯤꯕꯅꯤ꯫ ꯑꯗꯨꯕꯨ ꯍꯥꯟꯅꯗꯤ ꯀꯥ ꯍꯦꯟꯅ ꯈꯟꯖꯤꯜꯂꯨꯗꯕꯅꯤ꯫ ꯉꯁꯤ ꯍꯨꯟꯕꯅ ꯃꯄꯥꯟ ꯂꯝꯗ ꯃꯈꯥ ꯇꯝꯕꯒꯤ ꯆꯠꯂꯅꯤ, ꯇꯤꯀꯦꯠ ꯀꯛꯈ꯭ꯔꯦ ꯍꯥꯏꯔꯛꯄꯁꯤꯗ ꯃꯉꯣꯟꯗ ꯍꯦꯟꯅ ꯅꯨꯡꯉꯥꯏꯇꯕ ꯑꯃ ꯐꯥꯎꯔꯛꯄꯒꯨꯝ ꯇꯧꯔꯤ꯫ ꯇꯞꯅ ꯑꯗꯨꯝ, "ꯅꯪ ꯆꯠꯈ꯭ꯔꯅꯤꯀꯣ?" "ꯈꯪꯗꯦ, ꯉꯁꯤꯗꯤ ꯏꯁꯥꯁꯦ ꯏꯍꯩ ꯍꯩꯅꯤꯡꯗꯦ꯫ ꯍꯥꯟꯅꯗꯤ ꯊꯣꯏꯅ ꯈꯟꯖꯤꯜꯂꯨꯗꯕꯅꯤ꯫ ꯉꯁꯤ ꯈꯪꯍꯧꯗꯅ ꯅꯪꯅ ꯇꯤꯀꯦꯠ ꯀꯛꯈ꯭ꯔꯦ ꯍꯥꯏꯔꯛꯄꯁꯤꯗ ꯏꯁꯥꯗ ꯍꯥꯏꯐꯝ ꯈꯪꯗꯕ ꯅꯨꯡꯉꯥꯏꯇꯕ ꯑꯃ ꯐꯥꯎꯔꯛꯄꯒꯨꯝ ꯇꯧꯏ꯫ ꯅꯪꯁꯦ ꯏꯔꯥꯞ ꯂꯥꯞꯅꯈꯤꯕꯒꯨꯝ ꯑꯗꯨꯃꯥꯏꯅꯁꯨ ꯇꯧꯏ꯫ ꯏꯕꯥꯅꯤ ꯑꯩꯈꯣꯏ ꯊꯣꯡꯒꯥꯟꯗ ꯈꯠꯅꯕꯗꯣ ꯁꯤꯗꯒꯤꯗꯤ ꯄꯥꯛ ꯈꯠꯅꯔꯔꯣꯏꯅꯦꯀꯣ?" ꯁꯤ ꯍꯥꯏꯗꯨꯅ ꯂꯩꯔꯦꯜ ꯃꯃꯤꯠ ꯑꯅꯤꯗꯨ ꯃꯄꯤ ꯏꯔꯥ ꯆꯦꯜꯂꯛꯏ꯫ ꯍꯨꯟꯕꯁꯨ ꯂꯩꯔꯦꯜꯅ ꯑꯗꯨꯝꯅ ꯇꯧꯔꯛꯄꯗꯨꯗꯗꯤ ꯃꯥꯁꯨ ꯅꯨꯡꯉꯥꯏꯔꯝꯗꯦ꯫ ꯑꯗꯨꯕꯨ ꯃꯥ ꯀꯩꯝꯇ ꯈꯟꯗꯕ ꯁꯥꯔꯒ ꯂꯩꯔꯦꯜꯕꯨ ꯂꯛꯅꯕꯣꯏ ꯀꯩꯕꯣꯏ ꯇꯧꯗꯨꯅ ꯊꯦꯝꯂꯛꯏ꯫ "ꯆꯣꯍꯦ, ꯑꯩꯗꯤ ꯉꯁꯥꯏꯗꯒꯤ ꯀꯅꯥꯅ ꯐꯨꯔꯛꯏꯅꯣꯅ ꯈꯜꯂꯤ꯫ ꯑꯗꯨꯒ ꯅꯪꯅ ꯑꯩ ꯆꯠꯇꯣꯔꯦꯅ ꯁꯣꯝꯗ ꯏꯃꯣ ꯊꯤꯅ ꯇꯥꯔ ꯂꯩꯔꯕꯣꯏꯔꯦ꯫ ꯑꯗꯨꯁꯨ ꯅꯪꯒꯤ ꯈꯟꯅꯐꯝ ꯂꯩꯇꯕꯩ꯫ ꯑꯩꯕꯨ ꯄꯨꯟꯁꯤ ꯆꯨꯞꯄ ꯆꯠꯈꯤꯕꯗꯧꯅ꯫ ꯄꯛꯇꯦꯍꯦ, ꯅꯪꯅ ꯑꯗꯨꯃꯥꯏꯅ ꯇꯧꯕꯗꯣ꯫ ꯄꯛꯇꯦ ꯁꯛꯊꯤꯕꯤ꯫ ꯅꯪꯗꯤ ꯁꯣꯅꯣ ꯐꯣꯅꯣ ꯅꯥꯄꯨ ꯇꯥꯗꯕꯗꯨꯅ ꯄꯛꯏ꯫ ꯑꯗꯥꯏꯅ ꯏꯃꯣ ꯇꯥꯔꯛꯀꯅꯣ꯫ ꯑꯩ ꯑꯗꯨꯝ ꯄꯨꯛꯅꯤꯡ ꯅꯨꯡꯁꯤꯔꯛꯀꯦ ꯇꯧꯏꯀꯣ꯫ ꯈꯠꯅꯕꯕꯨ ꯅꯨꯡꯇꯤꯒꯤ ꯐꯣꯟꯗ ꯈꯠꯅꯁꯤ꯫ ꯑꯗꯣ ꯅꯪꯗꯤ GM ꯀꯣꯂꯦꯖꯇ ꯍꯌꯦꯡ ꯅꯨꯄꯥ ꯃꯁꯛ ꯐꯖꯕꯒ ꯊꯦꯡꯅꯔꯒꯅꯦ, ꯑꯩꯈꯣꯏꯒꯁꯦ ꯂꯣꯏꯅ ꯀꯥꯎꯈꯤꯗꯣꯏ ꯃꯤꯗꯥꯅꯤ꯫" "ꯇꯥꯅꯤꯡꯗꯦ꯫ ꯑꯩꯕꯨ ꯑꯗꯨꯝꯕ ꯃꯤꯔꯣ? ꯑꯩꯁꯦ ꯇꯤꯟꯅꯈꯤꯕ, ꯂꯣꯏꯅꯈꯤꯕ ꯃꯤꯒꯤ ꯌꯥꯝꯅ ꯈꯟꯕ, ꯌꯥꯝꯅ ꯂꯨꯝꯅ ꯂꯧꯕ ꯃꯤꯅꯤ꯫ ꯅꯪꯅ ꯇꯧꯒꯗꯕꯗꯣ ꯑꯩꯉꯣꯟꯗ ꯍꯥꯏꯔꯛꯏꯅꯤ, ꯈꯪꯉꯤ ꯑꯩ꯫" ꯁꯤ ꯍꯥꯏꯔꯒ ꯂꯩꯔꯦꯜ ꯃꯆꯤꯟꯗꯨ ꯄꯦꯗ꯭ꯔꯣꯡ ꯄꯦꯗ꯭ꯔꯣꯡ ꯉꯥꯡꯉꯛꯏ꯫ ꯍꯨꯟꯕ ꯍꯧꯖꯤꯛꯇꯗ ꯅꯣꯛꯊꯣꯔꯛꯏ꯫ "ꯃꯥꯜꯂꯦ, ꯃꯥꯜꯂꯦ꯫ ꯑꯗꯥꯏꯅ ꯇꯧꯔꯗꯤ ꯂꯩꯔꯦꯜ ꯁꯛꯊꯤꯕꯤ ꯃꯥꯜꯂꯛꯏ꯫" ꯍꯨꯟꯕ ꯆꯪꯈ꯭ꯔꯅꯤ ꯍꯥꯏꯗꯨꯅ ꯂꯩꯔꯦꯜꯅ ꯍꯨꯟꯕꯗ ꯄꯥꯝꯖꯅ ꯀꯔꯤ ꯀꯩꯅꯣ ꯁꯦꯝꯕꯤꯔꯤ꯫ ꯃꯥ ꯆꯪꯕꯗ ꯄꯨꯈꯤꯅꯕ ꯍꯥꯏꯗꯨꯅ ꯀꯅꯥꯒꯤ ꯍꯩ ꯑꯆꯥꯔꯗ ꯃꯈꯜ ꯁꯨꯔꯤ꯫ ꯍꯨꯟꯕꯗꯤ ꯊꯦꯡꯅ ꯊꯦꯡꯅ ꯂꯥꯏꯔꯤꯛꯇ ꯄꯥꯕꯅꯤꯅ ꯍꯩ ꯑꯆꯥꯔꯒꯨꯝꯕ ꯌꯥꯝꯅ ꯄꯥꯝꯖꯩ꯫ ꯀꯅꯥꯒꯤ ꯆꯤꯀꯟ ꯑꯆꯥꯔ, ꯁꯣꯏꯕꯨꯝ ꯑꯆꯥꯔ, ꯍꯋꯥꯏꯖꯥꯔ ꯑꯆꯥꯔ, ꯉꯥꯔꯤ ꯃꯣꯔꯣꯛ ꯑꯆꯥꯔ ꯂꯣꯏꯅ ꯍꯦꯛ ꯁꯨꯏ꯫ ꯂꯩꯔꯦꯜꯅ ꯅꯍꯥꯟꯗꯒꯤ ꯍꯨꯟꯕꯒꯤꯅꯤ ꯍꯥꯏꯗꯨꯅ ꯁꯦꯝꯒꯠꯂꯛꯏꯁꯤ꯫ ꯃꯥꯅ ꯁꯦꯝꯂꯤꯕ ꯄꯣꯠꯆꯩꯁꯤꯡꯗꯨ ꯐꯖꯅ ꯄꯦꯛ ꯇꯧꯁꯤꯜꯂꯒ ꯂꯩꯔꯤ꯫ ꯍꯨꯟꯕꯅ ꯍꯌꯦꯡ ꯆꯠꯂꯅꯤ ꯍꯥꯏꯕꯒꯤ ꯅꯨꯃꯤꯗꯥꯡ ꯋꯥꯏꯔꯝꯗꯨꯅꯤ ꯐꯣꯟꯗ, ꯑꯩꯈꯣꯏꯒꯤ ꯒꯦꯠ ꯐꯥꯎꯗ ꯐꯠꯂꯛꯑꯝꯃꯣ꯫ ꯑꯩ ꯍꯌꯦꯡ ꯆꯠꯇꯣꯔꯕꯅꯤꯅ ꯉꯁꯤꯁꯦ ꯄꯦꯟꯅ ꯅꯣꯏꯒꯤ ꯒꯦꯠꯇ ꯐꯨꯅꯁꯦ ꯍꯥꯏꯔꯣ? ꯇꯥꯅꯤꯡꯗꯦꯕ, ꯁꯠꯂꯛꯑꯣ, ꯑꯩ ꯉꯥꯏꯔꯝꯃꯒꯦ, ꯊꯝꯃꯦ꯫" ꯍꯨꯟꯕꯁꯨ ꯀꯨꯏꯗꯦ, ꯐꯠ ꯂꯥꯛꯏ꯫ ꯂꯩꯔꯦꯜ ꯃꯈꯨꯠꯇ ꯈꯧꯖꯥꯎ ꯑꯃ ꯄꯥꯏꯔꯒ ꯂꯦꯞꯇꯨꯅ ꯂꯩꯔꯝꯃꯤ꯫ ꯍꯨꯟꯕꯁꯨ ꯂꯩꯔꯦꯜ ꯇꯝꯅ ꯒꯥꯔꯤꯗꯨ ꯊꯧꯖꯤꯜꯂꯛꯇꯨꯅ ꯈꯥꯝꯃꯤ꯫ ꯂꯩꯔꯦꯜꯅ ꯂꯦꯞꯄꯤꯗꯨ ꯆꯪꯁꯤꯜꯂꯛꯂꯒ ꯃꯥꯁꯨ ꯂꯦꯞꯂꯛꯏ꯫ "ꯍꯌꯦꯡ ꯄꯨꯡ ꯀꯌꯥꯗ ꯆꯠꯇꯣꯏꯅꯣ?" "ꯑꯗꯨ ꯍꯪꯕꯩꯔꯣ ꯅꯪꯅ ꯑꯩ ꯀꯧꯔꯤꯁꯦ?" "ꯑꯁ, ꯅꯠꯇꯦꯕ, ꯁꯨꯝ ꯄꯨꯡ ꯀꯌꯥꯗ ꯆꯠꯇꯣꯏꯅꯣ ꯍꯪꯕꯅꯤ꯫ ꯏꯁꯦ, ꯑꯩꯅ ꯁꯦꯝꯕꯅꯤ, ꯅꯪꯒꯤ ꯑꯥꯗ ꯄꯨꯅꯕ꯫" ꯍꯨꯟꯕ ꯄꯣꯠꯇꯨꯗ ꯍꯥꯏꯐꯦꯠ ꯌꯦꯡꯉꯤ, ꯑꯗꯨꯒ ꯃꯈꯨꯠꯅ ꯂꯧꯔꯗꯨꯅ, "ꯀꯩꯅꯣ ꯁꯤꯕꯣ?" "ꯑꯆꯥꯔꯅꯤ, ꯑꯗꯨꯒ ꯃꯩꯇꯩ ꯑꯆꯥꯄꯣꯠ ꯈꯔꯁꯨ ꯌꯥꯎꯕꯅꯤ꯫ ꯑꯆꯥꯔꯁꯤꯡꯗꯨꯗꯤ ꯑꯩꯅ ꯁꯦꯝꯕꯅꯤ, ꯍꯥꯎꯕ꯭ꯔꯥ ꯌꯦꯡꯉꯣ꯫" "ꯌꯥꯝꯃꯟꯗ꯭ꯔꯣ ꯁꯤꯗꯤ? ꯅꯪ ꯈꯔ ꯂꯧꯍꯧꯔꯣ, ꯌꯥꯝꯃꯤ꯫ ꯏꯃꯥꯅꯁꯨ ꯀꯩ ꯀꯩꯅꯣ ꯄꯪꯍꯥꯞꯇ ꯍꯥꯞꯆꯤꯜꯂꯛꯏ꯫" "ꯌꯥꯝꯗꯕꯅꯤ, ꯑꯗꯨꯝ ꯄꯨꯔꯣ꯫" ꯍꯨꯟꯕꯁꯨ ꯃꯥꯒꯤ ꯒꯥꯔꯤ ꯃꯃꯥꯡꯗ ꯌꯥꯜꯂꯤꯕ ꯈꯥꯎꯗꯨ ꯂꯧꯊꯣꯛꯇꯨꯅ ꯂꯩꯔꯦꯜꯗ ꯄꯤꯔꯛꯏ꯫ "ꯏꯁꯦ, ꯁꯤꯅ ꯅꯪꯒꯤ꯫ ꯄꯥꯝꯕ꯭ꯔꯥ ꯌꯦꯡꯉꯣ꯫ ꯑꯩꯁꯨ ꯆꯠꯈ꯭ꯔꯒꯦ꯫ ꯑꯃꯨꯒ ꯇꯦꯜꯍꯩꯕꯒꯗꯣ ꯆꯥꯛ ꯆꯥꯃꯤꯟꯅꯁꯦ ꯍꯥꯏꯈꯤꯕꯅꯤ, ꯂꯥꯛꯑꯝꯃꯅꯤ꯫ ꯇꯦꯜꯍꯩꯕꯁꯨ ꯗꯦꯠ 10ꯗ ꯆꯪꯅꯤ ꯍꯥꯏ꯫ ꯑꯃꯨꯗꯤ ꯁ꯭ꯋꯥꯏꯗ ꯂꯩꯍꯧꯔꯅꯤ꯫ ꯑꯗꯣ ꯍꯣꯔꯦꯟ ꯅꯪꯒꯤ ꯏꯟꯁꯥꯡ ꯊꯤꯜꯂꯛꯑꯝꯒꯦ꯫" "ꯎꯝꯍꯨꯝ, ꯊꯤꯜꯂꯛꯀꯅꯨ꯫ ꯑꯩꯈꯣꯏꯒꯤ ꯃꯈꯥ ꯊꯪꯕꯒꯤ ꯑꯉꯥꯡꯒꯤ ꯕꯔꯊꯗꯦꯅꯤ, ꯆꯥꯛꯅꯤ, ꯆꯠꯇꯣꯔꯕꯅꯤ꯫ ꯅꯣꯏꯁꯨ ꯐꯖꯅ ꯆꯥꯊꯣꯛꯑꯣ꯫ ꯑꯗꯣ ꯍꯌꯦꯡꯗꯣ ꯐꯖꯅ ꯆꯠꯂꯣꯀꯣ꯫" ꯍꯨꯟꯕ ꯂꯩꯔꯦꯜꯗ ꯃꯨꯟꯅ ꯌꯦꯡꯂꯛꯏ꯫ ꯃꯥ ꯅꯨꯡꯗꯤ ꯌꯥꯝꯅ ꯅꯨꯡꯉꯥꯏꯇ꯭ꯔꯕꯅꯤ꯫ ꯃꯥꯅ ꯅꯨꯡꯉꯥꯏꯇꯕꯗꯨ ꯎꯠꯂꯗꯤ ꯂꯩꯔꯦꯜꯅ ꯍꯦꯟꯅ ꯅꯨꯡꯉꯥꯏꯈꯤꯔꯣꯏ ꯈꯟꯅ ꯃꯥ ꯂꯣꯠꯁꯤꯜꯂꯤ꯫ ꯂꯩꯔꯦꯜꯕꯨ ꯃꯊꯥꯗ ꯆꯦꯠꯅ ꯑꯃꯨꯛꯇꯪꯗꯤ ꯀꯣꯟꯗꯨꯅ ꯊꯝꯅꯤꯡꯕꯅꯤ꯫ ꯆꯠꯂꯨꯈꯤꯒꯦ, ꯐꯖꯅ ꯂꯩꯔꯝꯃꯨ ꯍꯥꯏꯗꯨꯅ꯫ ꯑꯗꯨꯕꯨ ꯉꯝꯗ꯭ꯔꯦ, ꯅꯨꯄꯥ ꯊꯣꯛꯇꯕ ꯃꯇꯧꯗꯨꯅ ꯉꯝꯍꯟꯗ꯭ꯔꯦ꯫ ꯉꯥꯏꯍꯥꯛ ꯋꯥꯔꯤ ꯋꯥꯇꯥꯏ ꯇꯧꯔꯝꯂꯒ ꯆꯠꯂꯒꯦ ꯍꯥꯏꯔꯝꯂꯒ ꯍꯨꯟꯕ ꯒꯥꯔꯤ ꯃꯃꯥꯏ ꯂꯩꯗꯨꯅ ꯆꯠꯈ꯭ꯔꯦ꯫ ꯂꯩꯔꯦꯜꯁꯨ ꯍꯨꯟꯕꯅ ꯆꯠꯈꯤꯕꯗꯨ ꯃꯨꯟꯅ ꯌꯦꯡꯗꯨꯅ ꯅꯨꯡꯉꯥꯏꯇꯅ ꯂꯦꯞꯂꯒ ꯂꯩꯍꯧꯏ꯫ ꯃꯅꯤꯡꯗꯒꯤ ꯃꯃꯥꯅ, "ꯇꯣꯟ, ꯅꯗꯣꯝꯆꯥꯅ ꯀꯧꯔꯝꯃꯤꯅꯤ ꯅꯪꯕꯣ, ꯆꯠꯈꯤꯔꯣꯏꯗ꯭ꯔꯣ?" "ꯎꯝ, ꯆꯠꯂꯅꯤ ꯏꯃꯥ꯫ ꯏꯁꯦ, ꯁꯤ ꯑꯝꯇ ꯎꯄꯨꯗ ꯍꯥꯞꯆꯤꯟꯕꯤꯔꯝꯃꯣ꯫" ꯍꯨꯟꯕꯅ ꯄꯤꯔꯝꯕ ꯈꯥꯎꯗꯨ ꯃꯃꯥꯗ ꯄꯤꯁꯟꯈ꯭ꯔꯒ ꯂꯩꯔꯦꯜ ꯑꯉꯥꯡꯒꯤ ꯕꯔꯊꯗꯦ ꯌꯥꯎꯕ ꯆꯠꯈ꯭ꯔꯦ꯫ ꯅꯣꯡꯉꯥꯟꯕꯗꯨ ꯍꯨꯟꯕ ꯆꯥꯟꯗꯤꯒꯔ ꯆꯠꯅꯕ ꯃꯄꯥꯅ ꯃꯌꯨꯝꯗꯒꯤ ꯑꯦꯌꯥꯔꯄꯣꯔꯠ ꯐꯥꯎꯕ ꯊꯤꯟꯕꯤꯔꯛꯏ꯫ ꯌꯧꯔꯗꯨꯅ ꯃꯄꯥꯕꯨ ꯍꯥꯏꯐꯦꯠ ꯈꯨꯔꯨꯝꯂꯝꯂꯒ ꯃꯅꯨꯡ ꯆꯪꯈ꯭ꯔꯦ꯫ ꯉꯁꯥꯏꯗꯤ ꯃꯥ ꯂꯩꯔꯦꯜꯒ ꯃꯦꯁꯦꯖ ꯊꯥꯅꯔꯝꯕꯗꯤ ꯂꯦꯞꯇꯦ꯫ ꯐ꯭ꯂꯥꯏꯠ ꯃꯅꯨꯡꯗ ꯆꯪꯂꯒ ꯐꯝꯂ ꯃꯇꯨꯡꯗꯗꯤ ꯂꯩꯔꯦꯜꯗ ꯀꯣꯜ ꯇꯧꯔꯛꯏ꯫ ꯂꯩꯔꯦꯜꯁꯨ ꯐꯣꯟꯗꯨ ꯃꯈꯨꯠꯇ ꯉꯁꯥꯏꯗꯒꯤ ꯄꯥꯏꯔꯒ ꯂꯩꯕꯅꯤꯅ ꯁꯠ ꯄꯥꯏꯈꯠꯂꯤ꯫ "ꯆꯪꯉꯕꯣ ꯐ꯭ꯂꯥꯏꯠ ꯃꯅꯨꯡꯗ?" "ꯎꯝ, ꯆꯪꯉꯤ, ꯃꯅꯨꯡꯗ ꯂꯩꯔꯦ꯫" "11:30ꯅꯤ ꯍꯥꯏꯕ ꯅꯠꯇ꯭ꯔꯣ ꯄꯥꯏꯗꯣꯏꯗꯣ?" "ꯎꯝ꯫" ꯍꯥꯏꯔꯒ ꯈꯨꯗꯥꯡꯗ ꯁꯤꯔꯤꯕ ꯘꯔꯤꯗꯣ ꯍꯥꯏꯐꯦꯠ ꯌꯦꯡꯉꯤ꯫ "ꯇꯥꯔꯕꯒꯨꯝꯕꯅꯤ, ꯑꯩ ꯆꯠꯂꯨꯈꯤꯒꯦ꯫ ꯐꯖꯅ ꯂꯩꯌꯨꯀꯣ, ꯂꯝꯍꯦꯟꯕꯤ ꯑꯣꯏꯒꯅꯨ꯫ ꯁꯣꯅꯣ ꯐꯣꯅꯣ ꯅꯥꯠꯄꯨ ꯇꯥꯗꯕꯗꯨꯁꯨ ꯍꯧꯖꯤꯛꯇꯤ ꯑꯩ ꯂꯩꯇ꯭ꯔꯕꯅꯤꯅ ꯇꯣꯛꯑꯣ꯫ ꯒ꯭ꯌꯥꯟ ꯇꯥꯕꯤ, ꯏꯪ ꯇꯞꯄꯤ ꯑꯣꯏꯔꯣꯀꯣ꯫" ꯂꯩꯔꯦꯜ ꯃꯃꯤꯠ ꯑꯅꯤꯗꯨ ꯃꯄꯤꯅ ꯂꯣꯏꯅ ꯊꯨꯝꯍꯜꯂꯛꯏ꯫ ꯋꯥ ꯉꯥꯡꯐꯝ ꯈꯪꯗꯅ ꯂꯩꯔꯤꯉꯩꯗꯨꯗ, "ꯇꯥꯕ꯭ꯔꯣ? ꯑꯩ ꯊꯝꯃꯒꯦ, ꯐ꯭ꯂꯥꯏꯠ ꯄꯥꯏꯗꯣꯔꯦ꯫ ꯐꯖꯅ ꯂꯩꯌꯨꯀꯣ꯫" "ꯎꯝ, ꯅꯪꯁꯨ ꯐꯖꯅ ꯆꯠꯂꯣ꯫" ꯃꯈꯣꯜꯗꯨ ꯅꯤꯛꯂꯞ ꯈꯨꯝꯂꯛꯏ꯫ ꯍꯨꯟꯕ ꯂꯩꯔꯦꯜ ꯀꯞꯄꯦ ꯍꯥꯏꯕ ꯈꯪꯂꯕꯅꯤ, ꯑꯗꯨꯕꯨ ꯃꯇꯝꯅ ꯌꯥꯗꯗꯨꯅ ꯊꯦꯝꯂꯨꯗ꯭ꯔꯤ꯫ ꯐꯣꯟ ꯊꯝꯂꯦ ꯍꯥꯏꯔꯒ ꯊꯝꯈ꯭ꯔꯦ꯫ ꯂꯩꯔꯦꯜꯗꯤ ꯁꯣꯝꯗ ꯐꯣꯟꯗꯨ ꯅꯥꯀꯣꯡ ꯃꯌꯥꯗꯒꯤ ꯃꯈꯨꯠꯅ ꯊꯥꯡꯗꯗ꯭ꯔꯤ꯫ ꯃꯃꯤꯠꯇꯒꯤ ꯃꯄꯤꯁꯨ ꯇꯥꯔꯛꯏ꯫ ꯉꯥꯏꯍꯥꯛ ꯃꯪꯗꯨꯅ ꯂꯩꯔꯤꯉꯩꯗꯨꯗ ꯄ꯭ꯂꯦꯟ ꯑꯃ ꯄꯥꯏꯔꯛꯄꯒꯤ ꯃꯈꯣꯜ ꯑꯃ ꯇꯥꯔꯛꯄꯗꯨꯗ ꯃꯥ ꯁꯨꯃꯥꯡꯗ ꯆꯦꯟꯊꯣꯔꯛꯏ꯫ ꯃꯊꯛꯇ ꯌꯦꯡꯈꯠꯂꯤ꯫ ꯄ꯭ꯂꯦꯟ ꯑꯃ ꯄꯥꯏꯗꯨꯅ ꯆꯠꯈꯤꯕꯗꯨ ꯃꯨꯟꯅ ꯌꯦꯡꯂꯒ ꯂꯦꯞꯇꯨꯅ ꯂꯩꯍꯧꯏ꯫ ꯃꯆꯤꯟꯗ, "ꯐꯖꯅ ꯆꯠꯂꯣꯀꯣ꯫"